ꯍꯧꯈꯤꯕ ꯖꯨꯂꯥꯏꯒꯤ ꯇꯥꯡ 16ꯇ ꯗꯣꯂꯥꯏꯊꯥꯕꯤꯒꯤ ꯃꯌꯨꯝ ꯃꯀꯩ ꯊꯨꯒꯥꯏꯕꯤꯈ꯭ꯔꯕ, ꯃꯩ ꯊꯥꯗꯣꯛꯄꯤꯈ꯭ꯔꯕ ꯂꯥꯟꯖꯦꯟꯅꯗꯨꯅ ꯄ꯭ꯔꯤ-ꯐꯦꯕ꯭ꯔꯤꯀꯦꯇꯦꯗ ꯇꯦꯝꯄꯔꯔꯤ ꯍꯥꯎꯁꯁꯤꯡꯗ ꯆꯍꯤ 2 ꯍꯦꯟꯅ ꯂꯩꯔꯛꯂꯕ ꯈꯨꯟꯖꯥꯁꯤꯡꯅ ꯆꯪꯅꯕ ꯍꯣꯠꯅꯕ ꯑꯃꯗꯤ ꯁꯦꯀ꯭ꯌꯨꯔꯤꯇꯤ ꯐꯣꯔꯁꯁꯤꯡꯅ ꯂꯩꯉꯥꯛꯅ ꯑꯊꯤꯡꯕ ꯄꯤꯔ ꯐꯥꯎꯕꯗ ꯆꯥꯎꯔꯕ ꯏꯔꯤꯜ ꯇꯨꯔꯦꯜ ꯏꯔꯣꯏꯗꯨꯅ ꯂꯥꯟꯊꯣꯛꯈꯤꯕ ꯑꯊꯧꯕ ꯏꯆꯤꯜ ꯏꯅꯥꯎꯁꯤꯡꯕꯨ DPFꯀꯤ ꯂꯨꯆꯤꯡꯕ ꯃꯤꯑꯣꯏꯁꯤꯡꯅ ꯃꯈꯣꯏꯒꯤ ꯂꯩꯔꯤꯕ ꯔꯤꯂꯤꯐ ꯀꯦꯝꯞꯇ ꯆꯠꯇꯨꯅ ꯄꯨꯛꯃꯦꯟ ꯄꯥꯎꯃꯤꯟꯅꯗꯨꯅ ꯑꯋꯥ ꯅꯨꯡꯉꯥꯏꯒꯤ ꯋꯥꯔꯤ ꯋꯥꯇꯥꯏ ꯇꯧꯃꯤꯟꯅꯗꯨꯅ ꯑꯆꯝꯕ ꯈꯨꯗꯣꯜ ꯈꯔ ꯄꯤꯔꯒ ꯏꯀꯥꯏ ꯈꯨꯝꯅꯕ ꯎꯠꯈ꯭ꯔꯦ꯫ ꯃꯅꯤꯄꯨꯔꯒꯤ ꯍꯧꯖꯤꯛ ꯑꯣꯏꯔꯤꯕ ꯀꯨꯀꯤ ꯃꯩꯇꯩ ꯂꯥꯜ ꯑꯁꯤꯅ ꯆꯥꯎꯅ ꯆꯩꯊꯦꯡ ꯄꯤꯔꯤꯕ ꯃꯤꯌꯥꯝꯕꯨ ꯅꯤꯡꯊꯤꯅ ꯉꯥꯛ ꯁꯦꯟꯕꯤꯗꯨꯅ IDPꯁꯤꯡꯕꯨ ꯃꯌꯨꯝ ꯃꯌꯨꯝꯗ ꯑꯊꯨꯕꯗ ꯅꯦꯅꯥ ꯇꯥꯅ ꯂꯩꯍꯟꯕꯤꯅꯕ, ꯃꯅꯤꯄꯨꯔ ꯐꯥꯎꯗꯨꯅ ꯆꯠꯂꯤꯕ ꯅꯦꯁꯅꯦꯜ ꯍꯥꯏꯋꯦꯕꯨ ꯅꯤꯡꯊꯤꯅ ꯉꯥꯛꯄꯤ ꯁꯦꯟꯕꯤꯗꯨꯅ ꯐ꯭ꯔꯤ ꯃꯨꯚꯃꯦꯟꯠ ꯑꯣꯏꯍꯟꯅꯅꯕ ꯑꯃꯗꯤ ꯂꯧꯃꯤꯁꯤꯡꯅ ꯂꯧ ꯎꯕꯗ ꯑꯌꯦꯠ ꯑꯄꯟ ꯄꯤꯕꯤꯗꯅꯕ ꯍꯥꯏꯅꯁꯨ DPFꯀꯤ ꯃꯥꯏꯀꯩꯗꯒꯤ ꯊꯝꯂꯛꯂꯤ꯫ ꯏꯔꯩꯄꯥꯛ ꯏꯔꯝꯗꯝ ꯑꯁꯤꯁꯨ ꯃꯄꯨ ꯃꯁꯛ ꯈꯪꯅ ꯏꯁꯥꯅ ꯏꯁꯥꯕꯨ ꯂꯩꯉꯥꯛꯆꯁꯤ, ꯃꯤꯄꯥꯜ ꯇꯥꯡꯂꯒ ꯍꯤꯡꯂꯣꯏꯁꯤ, ꯃꯅꯤꯄꯨꯔꯒꯤ ꯑꯄꯨꯟꯕꯒꯤ ꯁꯛꯇꯝ ꯀꯟꯁꯤ ꯍꯥꯏꯕ ꯈꯣꯜꯂꯥꯎ ꯀꯌꯥꯁꯨ ꯂꯥꯎꯃꯤꯟꯅꯈꯤ꯫ ꯈꯣꯡꯖꯥꯎ ꯄꯥꯏꯔꯒ ꯃꯁꯤ ꯃꯔꯛꯁꯤꯗ ꯅꯪ ꯆꯪꯗꯕ ꯌꯥꯔꯣꯏ ꯍꯥꯏꯔꯗꯤ ꯍꯣꯔꯦꯟ ꯑꯩꯅ ꯔꯤꯁꯛꯇꯣ ꯄꯨꯕ ꯉꯝꯗ꯭ꯔꯁꯤꯗꯤ ꯑꯩ ꯏꯁꯥꯅ ꯁꯦꯀ꯭ꯔꯤꯐꯥꯏꯁ ꯉꯝꯖꯔꯦ ꯍꯥꯏꯔꯒ ꯃꯁꯥ ꯃꯁꯥꯅ ꯂꯥꯛꯆꯈꯤꯕ ꯉꯥꯛꯇꯅꯤ꯫ ꯇꯧꯕꯇꯕꯨ ꯑꯩꯅ ꯈꯤꯇꯪ ꯋꯥ ꯉꯥꯡꯕ, ꯑꯩꯅ ꯉꯥꯡꯈꯤꯕꯗꯨꯗ ꯃꯌꯥꯝꯅ ꯑꯩꯉꯣꯟꯗ ꯉꯥꯛꯇꯅ ꯎꯕꯤꯕꯅꯤ꯫ ꯇꯁꯦꯡꯕꯗꯤ ꯆꯞ ꯃꯥꯟꯅꯩ ꯊꯧꯅꯥꯁꯦ, ꯑꯩ ꯈꯛꯇꯪꯒꯤ ꯊꯧꯅꯥꯅ ꯁꯨꯃꯥꯏꯅ ꯇꯧꯕ ꯉꯝꯕ ꯅꯠꯇꯦ꯫ ꯑꯄꯨꯟꯕꯅ ꯄꯥꯡꯒꯜꯅꯤ ꯍꯥꯏꯕꯁꯤꯗꯤ ꯑꯗꯨꯝ ꯑꯣꯖꯥ ꯍꯣꯏ ꯃꯌꯥꯝꯅꯁꯨ ꯑꯗꯨꯝ ꯊꯝꯕꯤꯔꯤ, ꯑꯩꯅꯁꯨ ꯑꯗꯨꯝ ꯍꯥꯏꯖꯔꯤ꯫ ꯑꯗꯨꯒ ꯇꯧꯕꯇꯕꯨ ꯂꯥꯛꯄꯤꯔꯤꯕ ꯑꯩꯈꯣꯏꯒꯤ DPF, democratic people fronts ꯂꯥꯛꯇꯅ ꯁꯨꯃꯥꯏꯅ ꯊꯧꯅꯥ ꯄꯤꯕꯁꯦ ꯑꯩꯈꯣꯏꯗ ꯑꯃꯨꯛꯀ ꯍꯦꯜꯂꯦ ꯊꯧꯅꯥꯁꯦ꯫ ꯃꯊꯪꯗꯗꯤ ꯑꯩꯈꯣꯏ ꯁꯨꯡꯀꯤ ꯀꯤꯕ ꯐꯥꯎꯗꯧ ꯃꯥꯟꯗ꯭ꯔꯦ ꯁꯨꯃꯥꯏꯅ ꯊꯧꯅꯥ ꯄꯤꯕꯤꯕꯁꯦ꯫ ꯍꯥꯏꯕꯗꯤ ꯐꯦꯁꯕꯨꯛꯇ ꯑꯩꯈꯣꯏꯅ ꯊꯥꯒꯠꯈꯤꯕꯗ ꯄꯤꯕꯗꯨꯅ ꯇꯣꯉꯥꯟꯕ ꯑꯃꯅꯤ, ꯑꯗꯨꯒ ꯁꯤꯅ ꯐꯦꯁ ꯐꯦꯁ ꯎꯅꯔꯒ ꯑꯩꯈꯣꯏꯒꯤ ꯁꯨꯃꯥꯏꯅ ꯏꯃꯥ ꯏꯕꯦꯜꯁꯤꯡ, ꯑꯍꯜ ꯂꯃꯟ ꯃꯌꯥꯝ ꯂꯥꯛꯑꯒ ꯑꯩꯈꯣꯏꯗ ꯊꯧꯅꯥ ꯄꯤꯕꯁꯦ, ꯑꯩꯈꯣꯏ ꯃꯇꯨꯡ ꯇꯥꯔꯛꯄꯗ ꯁꯤꯒꯨꯝꯕ ꯊꯧꯅꯥ ꯆꯥꯝꯃ ꯆꯥꯝꯃ ꯑꯩꯈꯣꯏꯒꯤ ꯍꯛꯆꯥꯡꯗ ꯌꯥꯎꯔꯒ ꯃꯊꯪꯗꯗꯤ ꯊꯧꯅꯥ ꯑꯩꯈꯣꯏꯒꯤ ꯀꯨꯀꯤ ꯑꯗꯒꯤ ꯁꯦꯟꯇ꯭ꯔꯦꯜ ꯐꯣꯔꯁ ꯄꯨꯝꯅꯃꯛ ꯑꯩꯈꯣꯏ ꯊꯦꯡꯒꯥꯏꯅꯔꯒ ꯑꯩꯈꯣꯏ ꯏꯁꯥꯒꯤ ꯌꯨꯝꯗ ꯍꯟꯖꯤꯟꯕ ꯉꯝꯕ ꯑꯣꯏꯖꯔꯒꯦ꯫